ꯀꯩꯅꯣꯝꯇ ꯍꯪꯒꯦꯕ꯫ ꯀꯔꯤ? ꯑꯗꯣꯝꯕꯨ VDFꯂꯣ ꯅꯠꯇ꯭ꯔꯒ ꯍꯣꯝ ꯒꯥꯔꯗꯂꯣ? ꯑꯩ VDF꯫ ꯑꯣ꯫ ꯑꯗꯣ ꯉꯔꯥꯡ ꯅꯣꯏꯒꯤ ꯇꯣꯂꯣꯞ ꯍꯦꯟꯒꯠꯅꯦꯅ ꯃꯌꯥꯝ ꯑꯃ ꯆꯠꯅꯩ, ꯑꯦꯁꯣꯁꯤꯌꯦꯁꯟꯂꯣ ꯀꯩꯌꯣ ꯃꯌꯥꯝ ꯑꯃ ꯒꯥꯔꯤꯒ ꯋꯥꯏꯗꯅ ꯒ꯭ꯔꯨꯞ ꯒ꯭ꯔꯨꯞ ꯆꯠꯅꯔꯤꯗꯣ꯫ ꯑꯗꯣ ꯉꯁꯤ ꯅꯣꯡꯉꯥꯜꯂꯛꯄꯗꯗꯤ ꯍꯣꯝ ꯒꯥꯔꯗ ꯑꯣꯏꯅ ꯇꯣꯂꯣꯞ ꯍꯦꯟꯒꯠꯂꯛꯏꯁꯦ ꯀꯃꯥꯏꯅ ꯇꯧꯔꯤꯅꯣ? ꯑꯗꯨꯗꯤ ꯁꯣꯏꯈꯤꯕꯅꯤꯅ ꯃꯣꯏꯅ꯫ ꯃꯣꯏ ꯑꯗꯨꯗꯤ ꯁꯔꯀꯥꯔꯅ ꯁꯣꯏꯈꯤ꯫ ꯁꯤ ꯁꯔꯀꯥꯔꯅ ꯑꯩꯈꯣꯏꯒꯤ ꯀꯦꯕꯤꯅꯦꯠꯇ ꯄꯥꯁ ꯇꯧꯅꯤ ꯍꯥꯏꯔꯒ ꯃꯣꯏꯅ VDFꯀꯤ ꯇꯣꯂꯣꯞ ꯂꯨꯄꯥ 18,000 ꯍꯥꯏꯗꯕꯗꯣ ꯃꯣꯏꯅ ꯍꯣꯝ ꯒꯥꯔꯗꯀꯤ ꯇꯣꯂꯣꯞ ꯂꯨꯄꯥ 18,000 ꯍꯥꯏꯈꯤꯕꯒꯤ ꯋꯥꯅꯤ ꯀꯩꯅꯣ꯫ ꯑꯗꯨꯗꯤ ꯑꯩꯈꯣꯏꯗ ꯍꯥꯏꯗꯕꯗꯣ ꯃꯣꯏꯅ ꯁꯣꯏꯈꯤꯕꯒꯤ ꯃꯣꯏꯗ ꯍꯥꯏꯈꯤꯕꯒꯤ ꯋꯥꯅꯤ꯫ ꯑꯣ, ꯑꯗꯨꯗꯤ ꯅꯣꯏꯗ ꯇꯣꯂꯣꯞ ꯍꯦꯟꯒꯠꯄꯒ ꯆꯞ ꯃꯥꯟꯅꯔꯦꯅꯦ ꯑꯗꯨꯗꯤ꯫ ꯆꯞ ꯃꯥꯟꯅꯩ꯫ ꯑꯣ, ꯄꯩꯁꯥꯅ ꯍꯣꯝ ꯒꯥꯔꯗꯅ ꯐꯪꯉꯁꯨ꯫ ꯐꯪꯉꯁꯨ ꯑꯩꯈꯣꯏꯗ ꯑꯣꯔꯗꯔꯗꯣ ꯍꯥꯏꯗꯕꯗꯣ ꯃꯣꯏꯗ ꯍꯥꯏꯈꯤꯕꯒꯤ ꯃꯣꯏꯅ ꯐꯪꯈꯤꯕ꯫ ꯈꯖꯤꯛꯇꯪꯗ ꯁꯣꯏꯈꯤꯕꯒꯤ ꯋꯥꯅꯤ꯫ ꯑꯗꯨꯗꯤ ꯅꯣꯏ ꯇꯣꯂꯣꯞ ꯍꯦꯟꯒꯠꯄ ꯀꯧꯔꯦꯅꯦ ꯑꯗꯨꯗꯤ꯫ ꯀꯧꯋꯦ꯫ ꯑꯣ꯫ ꯍꯥꯏꯗꯤ ꯍꯣꯝ ꯒꯥꯔꯗ ꯍꯥꯏꯗꯕꯗꯣ, VDF ꯍꯥꯏꯗꯕꯗꯣ ꯃꯣꯏꯅ ꯍꯣꯝ ꯒꯥꯔꯗ ꯍꯥꯏꯅ ꯍꯥꯏꯈꯤꯕꯒꯤ ꯑꯩꯈꯣꯏꯅ ꯐꯪꯗ꯭ꯔꯁꯨ ꯃꯣꯏꯅ ꯐꯪꯈꯤꯕ ꯋꯥꯅꯤ꯫ ꯑꯣ꯫ ꯑꯣ, ꯑꯗꯨꯗꯤ ꯌꯥꯝ ꯅꯨꯡꯉꯥꯏꯕꯩ ꯋꯥꯅꯤꯅꯦ꯫ ꯑꯗꯨ ꯅꯣꯏ ꯉꯥꯎꯊꯣꯛꯄ ꯂꯥꯡꯊꯣꯛꯄ ꯌꯥꯔꯦ, ꯅꯣꯏ ꯇꯣꯂꯣꯞ 18,000 18,000 ꯐꯪꯉꯝꯃꯤꯅ꯫ ꯃꯥꯅꯤ꯫ ꯑꯣ꯫ ꯑꯣ, ꯌꯥꯔꯕꯣ? ꯍꯣꯏ, ꯌꯥꯔꯦ, ꯌꯥꯔꯦ꯫ ꯅꯣꯏ ꯁꯤꯖꯤꯟꯅꯕꯗꯤ ꯀꯣꯟꯅꯗꯤ ꯀꯣꯟꯅꯔꯅꯤꯀꯣ, 18,000ꯗꯣ꯫ ꯑꯗꯨ ꯄꯩꯁꯥꯕꯨꯗꯤ ꯑꯩꯈꯣꯏꯅ ꯐꯪꯉꯣꯏꯕꯀꯣ꯫ ꯃꯣꯏꯅ ꯍꯣꯝ ꯒꯥꯔꯗꯅ ꯐꯪꯈꯤꯅꯦꯕ꯫ ꯑꯗꯣ ꯅꯣꯏ 18,000ꯅꯤ ꯍꯥꯏꯔꯒ ꯑꯗꯨꯝ ꯂꯩꯖꯗꯣꯏꯅꯦꯕ꯫ 18,000ꯅꯤ ꯍꯥꯏꯔꯒ ꯑꯗꯨꯝ ꯂꯩꯗꯣꯏꯅꯦ꯫ ꯑꯣ, ꯋꯥꯈꯜꯁꯦ꯫ ꯋꯥꯈꯜꯁꯦ꯫ ꯉꯔꯥꯡ ꯍꯥꯏꯗꯤ ꯀꯦꯕꯤꯅꯦꯠꯇ ꯄꯨꯊꯣꯛꯀꯅꯤ, ꯅꯣꯡꯉꯥꯟꯕꯒ ꯀꯦꯕꯤꯅꯦꯠꯇ ꯄꯨꯊꯣꯛꯀꯅꯤ ꯍꯥꯏꯕꯅꯤꯅ꯫ ꯃꯣꯏ ꯍꯣꯝ ꯒꯥꯔꯗꯀꯤ ꯄꯟꯗꯕꯤꯗ VDF ꯅꯣꯏꯒꯤ ꯅꯨꯡꯗꯥꯡꯗ ꯀꯦꯕꯤꯅꯦꯠꯇ ꯄꯥꯁ ꯇꯧꯔꯅꯤ ꯇꯧꯔꯅꯤ ꯍꯥꯏ ꯆꯠꯈꯤꯕꯅꯦ꯫ ꯑꯗꯣ VDF ꯍꯥꯏꯗꯕꯤ ꯃꯣꯏꯅ ꯍꯣꯝ ꯒꯥꯔꯗ ꯍꯥꯏꯅ ꯍꯥꯏꯈꯤꯗꯣ ꯃꯣꯏꯅ ꯁꯣꯏꯈꯤꯕꯅꯦꯕ꯫ ꯑꯣ꯫ ꯑꯩꯈꯣꯏꯅ ꯁꯣꯏꯕ ꯅꯠꯇꯦꯕ꯫ ꯑꯣ, ꯅꯣꯏꯗꯨꯗꯒꯤ꯫ ꯑꯗꯨꯅ ꯑꯩꯈꯣꯏ ꯍꯔꯥꯎꯋꯦ ꯍꯥꯏꯁꯦ ꯑꯗꯨꯒꯤ꯫ ꯑꯣ, ꯂꯝꯕꯤꯗꯣ ꯐꯠꯇꯕꯅꯤꯅ ꯀꯪꯀ꯭ꯔꯤꯠ ꯑꯃ ꯂꯩꯕꯗꯀꯣ꯫ ꯈꯨꯗꯤꯗꯤ ꯀꯥꯎꯈꯤꯕ꯫ VDF, VDF ꯍꯥꯏ ꯆꯠꯈꯤꯕꯗ ꯃꯣꯏꯅ ꯖꯥꯀꯤꯡꯗꯨꯗ ꯍꯣꯝ ꯒꯥꯔꯗ ꯍꯥꯏꯈꯤꯕꯅꯦꯕ꯫ ꯑꯣ, ꯑꯣ, ꯌꯥꯝ ꯅꯨꯡꯉꯥꯏꯖꯔꯦ ꯏꯅꯥꯎ, ꯁꯥꯎꯔꯅꯨꯀꯣ꯫ ꯍꯣꯏ꯫